ꯃꯤꯌꯥꯝ ꯑꯩꯒꯤ ꯌꯨꯇ꯭ꯌꯨꯕ ꯆꯦꯅꯦꯜꯁꯤꯒꯤ ꯃꯅꯥ ꯃꯁꯤꯡ ꯍꯤꯗꯥꯛ ꯂꯥꯡꯊꯛꯀꯤ ꯀꯥꯟꯅꯕ ꯑꯩꯅ ꯈꯪꯖꯕ ꯃꯈꯩ ꯍꯥꯏꯖꯕꯁꯤ ꯃꯇꯝ ꯈꯔ ꯕ꯭ꯔꯦꯛ ꯂꯧꯖꯔꯒ ꯑꯩꯈꯣꯏ ꯃꯩꯇꯩꯒꯤ ꯑꯣꯏꯕ ꯋꯥꯔꯤ ꯃꯆꯥ ꯃꯆꯥ ꯈꯔ ꯑꯃꯨꯛ ꯈꯪꯖꯕ ꯍꯥꯏꯖꯒꯦ. ꯍꯟꯗꯛ ꯑꯩꯅ ꯁꯝꯖꯒꯗꯧꯔꯤꯕꯁꯤ ꯅꯤꯡꯊꯧ ꯄꯥꯝꯍꯩꯕ ꯀꯅꯥꯅꯣ, ꯃꯥꯒꯤ ꯃꯇꯝꯗ ꯀꯔꯤ ꯀꯔꯤ ꯊꯧꯗꯣꯛ ꯊꯣꯛꯈꯤ, ꯁꯪꯁꯀ꯭ꯔꯤꯠ ꯂꯣꯟꯗ ꯀꯔꯤ ꯃꯃꯤꯡ ꯊꯣꯟꯈꯤ, ꯅꯤꯡꯊꯧ ꯄꯥꯝꯍꯩꯕꯅ ꯍꯤꯟꯗꯨ ꯂꯥꯏꯅꯤꯡ ꯂꯧꯈꯤꯕ ꯒꯨꯔꯨꯒꯤ ꯃꯃꯤꯡ, ꯆꯍꯤ ꯊꯥ ꯀꯨꯟ ꯊꯥꯡꯈꯤꯕ, ꯅꯤꯡꯊꯧ ꯄꯥꯝꯍꯩꯕꯅ ꯕꯥꯃꯣꯟꯗ ꯁꯤꯟꯅꯊꯣꯛꯈꯤꯕ ꯂꯥꯏꯁꯤꯡꯒꯤ ꯃꯃꯤꯡꯁꯤꯡ ꯇꯪꯇꯛꯅ ꯍꯥꯏꯖꯒꯦ, ꯃꯌꯥꯝ ꯈꯪꯃꯤꯟꯅꯁꯤ. ꯃꯩꯇꯩ ꯃꯌꯦꯛ ꯇꯝꯕꯗ ꯄꯨꯌꯥ ꯃꯩ ꯊꯥꯕ ꯍꯥꯏꯕ ꯋꯥꯔꯤꯗ ꯃꯩꯇꯩ ꯅꯤꯡꯊꯧ ꯄꯥꯝꯍꯩꯕꯒꯤ ꯋꯥꯔꯤ ꯌꯥꯎꯏ. ꯑꯩꯅ ꯄꯥꯖꯕꯒꯤ ꯃꯇꯨꯡ ꯏꯟꯅ ꯑꯩꯅ ꯈꯪꯖꯕ ꯈꯔ ꯇꯦꯟꯇꯛꯅ ꯃꯌꯥꯝꯅ ꯈꯪꯍꯟꯖꯒꯦ. ꯌꯥꯝꯅ ꯁꯥꯡꯅꯗꯤ ꯍꯥꯏꯖꯔꯔꯣꯏꯒꯦ, ꯃꯔꯨꯑꯣꯏꯕ ꯈꯛꯇꯃꯛ ꯍꯥꯏꯖꯒꯦ. ꯅꯤꯡꯊꯧ ꯄꯥꯝꯍꯩꯕ ꯃꯔꯤꯌꯥꯐꯝ ꯆꯩꯔꯣꯜ 3150 ꯗꯒꯤ 3150 ꯈ꯭ꯔꯤꯁꯇꯥꯅ 1707 1794 ꯐꯥꯎꯕ ꯆꯍꯤ 38 ꯆꯨꯞꯅ ꯀꯪꯂꯩꯄꯥꯛꯇ ꯄꯥꯟꯈꯤꯕ ꯃꯩꯇꯩ ꯅꯤꯡꯊꯧꯅꯤ. ꯁꯤꯗ ꯃꯔꯤꯌꯥꯐꯝ ꯆꯩꯔꯣꯜ ꯍꯥꯏꯅ ꯄꯜꯂꯤꯕꯁꯤ ꯑꯩꯈꯣꯏꯒꯤ ꯚꯥꯜꯃꯤꯀꯤꯅ ꯔꯥꯃꯥꯌꯟ ꯏꯔꯝꯕ, ꯕꯦꯗ ꯕ꯭ꯌꯥꯁꯅ ꯃꯍꯥꯚꯥꯔꯠ ꯏꯔꯝꯕꯒꯨꯝꯅ ꯑꯩꯈꯣꯏꯒꯤ ꯃꯩꯇꯩꯒꯤꯁꯨ ꯃꯔꯤꯌꯥꯐꯝ ꯆꯩꯔꯣꯜ ꯍꯥꯏꯅ ꯄꯜꯂꯤꯕꯅꯤ. ꯅꯤꯡꯊꯧ ꯄꯥꯝꯍꯩꯕ ꯃꯔꯤꯌꯥꯐꯝ ꯆꯩꯔꯣꯜ 3150 ꯗꯒꯤ 3195 ꯈ꯭ꯔꯤꯁꯇꯥꯅ 1707 ꯗꯒꯤ 1794 ꯐꯥꯎꯕ ꯆꯍꯤ 38 ꯆꯨꯞꯅ ꯀꯪꯂꯩꯄꯥꯛꯇ ꯄꯥꯟꯈꯤꯕ ꯅꯤꯡꯊꯧꯅꯤ. ꯅꯤꯡꯊꯧ ꯄꯥꯝꯍꯩꯕꯒꯤ ꯃꯇꯝꯗ ꯊꯣꯛꯈꯤꯕ ꯊꯧꯗꯣꯛ ꯈꯔꯗꯪ ꯄꯜꯂꯕꯗ, ꯄꯥꯝꯍꯩꯕꯒꯤ ꯃꯇꯝꯗ ꯃꯩꯇꯩ ꯂꯥꯏꯅꯤꯡ ꯊꯥꯗꯣꯛꯂꯒ ꯍꯤꯟꯗꯨ ꯂꯥꯏꯅꯤꯡ ꯆꯠꯍꯟꯈꯤ, ꯃꯩꯇꯩꯒꯤ ꯂꯨꯔꯕ ꯂꯥꯏꯒꯤ ꯈꯨꯕꯝ kaya ꯊꯨꯒꯥꯏꯈꯤ, ꯑꯃꯗꯤ ꯃꯩꯇꯩꯒꯤ ꯄꯨꯌꯥꯁꯤꯡ ꯈꯣꯝꯒꯠꯇꯨꯅ ꯃꯩ ꯊꯥꯗꯣꯛꯈꯤ. ꯅꯤꯡꯊꯧ ꯄꯥꯝꯍꯩꯕꯗ ꯁꯪꯁꯀ꯭ꯔꯤꯠ ꯂꯣꯟꯗ ꯃꯃꯤꯡ ꯀꯧꯈꯤ. ꯁꯪꯁꯀ꯭ꯔꯤꯠꯇ ꯊꯣꯟꯈꯤꯕ ꯃꯃꯤꯡ ꯑꯗꯨꯗꯤ ꯒꯔꯤꯕ ꯅꯤꯋꯥꯁ ꯍꯥꯏꯅꯅꯤ. ꯄꯥꯝꯍꯩꯕꯅ ꯍꯤꯟꯗꯨ ꯂꯥꯏꯅꯤꯡ ꯂꯧꯈꯤꯕ ꯒꯨꯔꯨꯒꯤ ꯃꯃꯤꯡ ꯒꯣꯄꯥꯜ ꯗꯥꯁ ꯀꯧꯏ. ꯄꯥꯝꯍꯩꯕꯅ ꯂꯥꯏꯅꯤꯡ ꯂꯧꯈꯤꯕꯗꯨ ꯃꯔꯤꯌꯥꯐꯝ ꯆꯩꯔꯣꯜ 3113 ꯁꯨꯕ, ꯈ꯭ꯔꯤꯁꯇꯥꯅ 1718 ꯃꯦꯔꯥ ꯊꯥꯒꯤ 5ꯅꯤ ꯄꯥꯟꯕ ꯏꯔꯥꯏ ꯅꯨꯃꯤꯠꯇꯅꯤ. ꯅꯤꯡꯊꯧ ꯄꯥꯝꯍꯩꯕꯅ ꯂꯨꯄꯨꯟ ꯊꯥꯡꯈꯤꯕꯗꯨ ꯈ꯭ꯔꯤꯁꯇ 1717, ꯃꯔꯤꯌꯥꯐꯝ ꯆꯩꯔꯣꯜ 3113 ꯋꯥꯛꯆꯤꯡ ꯊꯥꯒꯤ ꯊꯥꯅꯤꯜ ꯌꯨꯝꯁꯀꯩꯁ ꯅꯨꯃꯤꯠꯇꯅꯤ. ꯈ꯭ꯔꯤꯁꯇ 1718 ꯍꯤꯌꯥꯡꯒꯩ ꯊꯥꯒꯤ ꯊꯥꯅꯤꯜ ꯏꯔꯥꯏ ꯅꯨꯃꯤꯠꯇ ꯅꯤꯡꯊꯧ ꯄꯥꯝꯍꯩꯕꯒꯤ ꯃꯇꯝꯗ ꯕꯥꯃꯣꯟꯗ ꯁꯤꯟꯅꯊꯣꯛꯈꯤꯕ ꯂꯥꯏꯁꯤꯡꯗꯤ ꯂꯥꯏꯅꯤꯡꯊꯧ ꯅꯣꯡꯁꯥꯕ, ꯂꯥꯏꯅꯤꯡꯊꯧ ꯇꯥꯏꯕꯪ ꯈꯥꯏꯕ, ꯄꯥꯟꯊꯣꯏꯕꯤ, ꯏꯝꯊꯩ ꯂꯥꯏ ꯑꯁꯤꯅꯆꯤꯡꯕꯅꯤ. ꯃꯌꯥꯝ ꯑꯁꯤꯈꯛ ꯍꯥꯏꯖꯔꯒ ꯂꯣꯏꯁꯤꯟꯖꯔꯒꯦ. ꯑꯔꯥꯟꯕ ꯀꯌꯥ ꯌꯥꯎꯔꯕꯁꯨ ꯃꯌꯥꯝꯅ ꯀꯣꯃꯦꯟꯇ ꯆꯨꯝꯊꯣꯛꯄꯤꯔꯛꯎ. ꯅꯤꯡꯊꯧ ꯄꯥꯝꯍꯩꯕꯒꯤ ꯃꯔꯝꯗ ꯍꯦꯟꯅ ꯈꯪꯅꯤꯡꯕ ꯂꯩꯔꯕꯗꯤ ꯃꯩꯇꯩ ꯃꯌꯦꯛꯀꯤ ꯀ꯭ꯂꯥꯁ ꯌꯥꯎꯔꯕꯗꯤ ꯈꯪꯕ ꯉꯝꯒꯅꯤ. ꯃꯌꯥꯝꯁꯨ ꯃꯩꯇꯩ ꯃꯌꯦꯛꯄꯨ ꯇꯝꯁꯤꯟꯕꯤꯌꯨ. ꯑꯩꯒꯤ ꯌꯨꯇ꯭ꯌꯨꯕ ꯆꯦꯅꯦꯜꯒꯤ ꯚꯤꯗꯤꯑꯣꯁꯤꯕꯨ ꯌꯦꯡꯕꯤꯔꯤꯕ ꯑꯩꯒꯤ ꯚ꯭ꯌꯨꯋꯔꯁꯤꯡ, ꯑꯩꯒꯤ ꯁꯕꯁꯀ꯭ꯔꯥꯏꯕꯔꯁꯤꯡ ꯃꯌꯥꯝ ꯄꯨꯝꯅꯃꯛꯄꯨ ꯊꯥꯒꯠꯆꯔꯤ. ꯊꯦꯡꯛ ꯌꯨ ꯃꯌꯥꯝ.